mayambu heli maisnamna taramna ukchabaga loinana khurumjari. Ngasigi wari asigi mamingna irol nungda leibi aigi Rajkumari. Wari asibu ibirakpa athauba maitai. Thaina mamangaida yamna phajaraba turel ama leipak amagi manungda leirami. Turel adugi mayaida machu kayagi phajaraba hinau kaya amasu tauri. Aduga hi sing adugi maraktagi khwaidagi top topa phajaba sana machugi hi amada leipak adugi ningthaugi machanupi imoinu kaubi Rajkumari adu tongli. Rajkumari imoinugi nakal amadi tungda mataroi sing adu hinau macha amamam honduna Rajkumari imoinubu senari. Rajkumari gi mataroi amana imoinuda Rajkumari cheksina paibiyu ko. Turelase yamna lubani irol nungsu irai yamna kanbani. Kaisu tawruye ta. Khura hido ayamukta honge ayamna honinge. Bema hongano aikoigi turel ase mathaktagi yengbada mung hadabagi wani adubu irol nung asidi akibagi masak amadane irai kanna chelibani hongano adudi khura ai hi honba tambiyo hayengdagi aikoigi konungda laklaga hi honba tambiyo aidi yaroini ibema aidi turel asigi wangmada mi thindok thinjin tawribani ne ichanupa tharake ado napa ningthauda hana amuktadi hanguko. Ipa ningthaudi aina apamba tawbada kemta thinguyi khura. Fare adudi hayengdo ichanupa do tharaklagi yaraba natro ha. Yare khura ado hi honbadi haiko ichanupa do khura. Haikru hidongbada magi lamba leitaba ichanupa ni ne he. Mangonda akaknaba hi ama haiba leite. Mana thengnakiba hi ado magi damakta senglakpaga chap mane. Hoi khura ado matomta la alu ko. Magi nupi anganga lakhange ibema. Yaruye khura konungda miyamna changba yaruye. Aina phagi tawbanida. Ichado pakhangni. Fare ngasigidi kakhalasi. Tu nangna hi tongba asida leipak miyam ase kumhai amagumna yengnaribase. Ihe turel mapala sida kaithel phamba kasu yawri ni he. Pot khara yol haunaba hi ase hon kisi haibrone ibema. Yaye khura mayam se aingoda loina yengduna leire hi do khara kuinu honbiyo khura. Maningdagi mata amana Rajkumari aikhoidasu khara yenghalo mukta. Hai masidi Rajkumari oibagi ngaksu natte ni he. Ibema imoinugi phajaba masak asida ngaujabagi yengnaribani ne. Makhoi mayam ado walauna punna nokminai. Nonganbaga Rajkumari imoinudu magi pukhri achauba adugi mataida phamlaga khuragi machanupa adu lakpa ngairi. Adubu khuragi machanupa adudi laklamde. Nongamu ngale adubu khuragi machanupa adudi lakte. Numit nini humni sure. Rajkumari imoinuna khuragi machanupa adu ngairakpa. Adubu machanupa adu sunglakla amdabadagi Rajkumari imoinu adu maihauba makhai saurami. Kaino madugi haladuba aina hi honba tambiyo harido magi wakhalda phagi tawba mala jalo turelda amuk chaluge ai ta singdi kadai da lekre. Rajkumari imoinuga magi mataroi kharaga punna turel adu da laklami. Khurado turel khongbanda hi amanba amada phamlaga upak hapli. Rajkumari imoinudu ahal adugi manakta kumtharai aduga yamna sauna. Khura tabro bema nang laklibara. Hoi amuk lai kainu khura aina hi honba tambiyo hairaga sunglak lakjibade. Thora bigi machadu sunglak laktabara ha. Lakte ai tawge ngayak ngayuko hi se amuk to photkige. Khura aigi hi se oina adum holu yadra. Yade nangi hi da atopa mi sokpa tongba yadaba maram khara le. Kai maram nu khura nangdi Rajkumari ni aduga aikhoina michamni adugini. Khura adudi yaroida laina di aikoi se chap manana semaiba natro. Moishu mit khong khut chap manana aisu moiga chap manana palisidi. Nangna adumna khalabasu michamgumna hekta hinglubada Rajkumari ama lei haibagi magun leipaga sida leiroidoribani. Loiri he khura
ꯑꯩꯗꯤ ꯌꯥꯝ ꯍꯩꯅꯗꯦ ꯃꯤꯅꯒ ꯑꯩꯒꯤ ꯅꯥꯀꯜꯗꯒ ꯑꯩ ꯉꯥꯛꯑꯒ ꯆꯠꯄꯁꯦ ꯐꯔꯦ ꯑꯗꯣ ꯅꯆꯥꯅꯨꯄꯥꯗꯣ 이반이 ꯆꯠꯂꯒ ꯋꯥꯔꯤ ꯁꯥꯔꯨꯔꯁꯤ ꯂꯣꯏꯁꯤꯜꯂꯣ ꯈꯨꯔꯥ ꯅꯪꯗꯤ ꯑꯩꯅ ꯆꯠꯄꯗ ꯀꯔꯤꯒꯤ ꯌꯥꯎꯒꯗꯧꯔꯤꯕꯅꯣ 이베마 ꯍꯣ ꯈꯨꯔꯥꯅ ꯍꯥꯏꯕꯗꯣ ꯅꯆꯥꯅꯨꯄꯥꯅ ꯊꯥꯖꯔꯝꯗꯕꯁꯨ ꯌꯥꯏ ꯑꯗꯨꯒꯤꯅꯦ ꯑꯩꯒ ꯑꯣꯏꯅ ꯋꯥꯔꯤ ꯁꯥꯒꯦ ꯍꯣꯏ ꯍꯣꯏ ꯐꯔꯦ ꯐꯔꯦ ꯑꯗꯨꯗꯤ ꯆꯠꯅꯅꯕ ꯇꯧꯔꯁꯤ ꯑꯗꯣ ꯅꯪꯕꯨ ꯀꯔꯤꯗ ꯂꯥꯛꯀꯦ ꯇꯨ ꯑꯩꯒꯤ ꯁꯒꯣꯜꯒꯤ ꯗꯣꯂꯥꯏꯗ ꯂꯥꯛꯑꯦ ꯑꯁꯤꯗ ꯇꯣꯡꯈ꯭ꯔꯁꯤ ꯈꯨꯔꯥ ꯑꯩꯗꯤ ꯅꯪꯒꯤ ꯗꯣꯂꯥꯏ ꯑꯗꯨꯗ ꯇꯣꯡꯕ ꯌꯥꯗꯦ ꯀꯩꯒꯤ ꯌꯥꯔꯣꯏꯗꯣꯏꯅꯣ ꯑꯃꯨꯛ ꯔꯥꯖꯀꯨꯃꯥꯔꯤꯒꯤ ꯄꯣꯠ ꯑꯃꯠꯇ ꯃꯤꯆꯝ ꯑꯃꯠꯇꯅ ꯁꯣꯛꯄ ꯊꯦꯡꯕ ꯌꯥꯗꯦ ꯂꯣꯏꯔꯦꯍꯦ ꯈꯨꯔꯥ ꯑꯗꯣ ꯆꯥꯛꯇꯤ ꯃꯥꯟꯅꯕ ꯉꯥꯛꯇ ꯆꯥꯔꯤ ꯅꯠꯇ꯭ꯔꯣ ꯈꯨꯔꯥꯅ ꯊꯛꯂꯤꯕ ꯏꯁꯤꯡꯗꯣ ꯑꯩꯁꯨ ꯊꯛꯏ 이해 이베마 ꯅꯪꯅ ꯈꯪꯗꯕ ꯌꯥꯝꯅ ꯂꯩꯗꯨꯅ ꯇꯧꯔꯤꯕꯅꯤ ꯑꯩꯗꯣ ꯅꯪꯒꯤ ꯁꯒꯣꯜ ꯗꯣꯂꯥꯏ ꯃꯅꯤꯡꯗ ꯅꯞꯂꯛꯂꯒꯦ ꯌꯥꯔꯦꯀꯣ ꯑꯗꯨꯗꯤ ꯑꯁ ꯉꯥꯡꯅꯕ ꯌꯥꯝ ꯋꯥꯏꯗ ꯈꯨꯔꯥꯅ ꯔꯥꯖꯀꯨꯃꯥꯔꯤ ꯏꯃꯣꯏꯅꯨꯒꯤ ꯁꯒꯣꯜ ꯗꯣꯂꯥꯏꯒꯤ ꯃꯅꯤꯡꯗ ꯈꯨꯔꯥꯗꯨ ꯅꯞꯂꯒ ꯃꯆꯥꯅꯨꯄꯥꯒꯤ ꯃꯅꯥꯛꯇ ꯂꯥꯛꯂꯝꯃꯤ ꯕꯦꯃꯥ ꯑꯁꯤꯒꯤ ꯊꯣꯡꯒꯥꯜ ꯃꯄꯥ ꯑꯁꯤꯗ ꯈꯥꯝꯃꯨ ꯍꯣꯏ ꯈꯨꯔꯥ ꯁꯒꯣꯜ ꯊꯧꯕ ꯄꯨꯄꯨ ꯁꯤꯗ ꯈꯥꯝꯕꯤꯌꯨ ꯈꯨꯔꯥ ꯑꯗꯨ ꯁꯒꯣꯜ ꯗꯣꯂꯥꯏ ꯃꯅꯤꯡꯗꯒꯤ ꯀꯨꯝꯊꯩ ꯕꯦꯃꯥ ꯃꯌꯥꯝ ꯄꯨꯜꯂꯤꯁꯦ ꯑꯁꯤꯗ ꯆꯪꯁꯤ ꯔꯥꯖꯀꯨꯃꯥꯔꯤꯒ ꯈꯨꯔꯥꯒ ꯆꯪꯂꯛꯏ ꯔꯥꯖꯀꯨꯃꯥꯔꯤꯒꯤ ꯃꯇꯥꯔꯣꯏꯁꯤꯡꯗꯤ ꯊꯣꯡꯒꯥꯜꯗ ꯂꯣꯏꯅ ꯂꯩꯍꯧꯔꯦ ꯃꯤ ꯄꯨꯜꯂꯤꯕꯁꯤꯡ ꯑꯗꯨ ꯈꯨꯔꯥꯅ ꯍꯩ ꯊꯣꯔꯥꯕꯤꯒꯤ ꯃꯆꯥꯁꯥ ꯍꯟꯗꯣꯛꯑꯣ ꯑꯩ ꯆꯪꯂꯛꯀꯦ ꯑꯩꯈꯣꯏꯒꯤ ꯑꯃꯗꯨꯗꯤ ꯇꯧꯔꯤꯁꯤ ꯌꯦꯡꯉꯨꯅꯦꯍꯦ ꯁꯣꯝꯗꯅ ꯈꯨꯔꯥꯒꯤ ꯃꯆꯥꯅꯨꯄꯥꯒ ꯑꯇꯣꯞꯄ ꯅꯨꯄꯥ ꯃꯆꯥ ꯑꯅꯤꯒ ꯅꯥꯎꯔꯤ ꯃꯔꯨ ꯀꯟꯅ ꯇꯥꯔꯤ ꯃꯈꯣꯏꯒꯤꯗꯨ ꯅꯥꯎꯔꯤ ꯃꯔꯨ ꯌꯥꯝꯅ ꯇꯥꯕ ꯉꯝꯕ ꯇꯥꯟꯅꯔꯤꯕꯅꯤ ꯅꯨꯄꯥ ꯃꯆꯥ ꯑꯃꯅ ꯇꯨꯃꯤꯟꯅ ꯍꯣ ꯂꯩꯁꯦꯝꯕ ꯅꯣꯏ ꯕꯥꯖꯤ ꯂꯥꯛꯑꯦ ꯑꯣꯏ ꯇꯥꯕ꯭ꯔꯣ ꯂꯩꯁꯦꯝꯕꯗꯤ ꯅꯥꯎꯔꯤ ꯃꯔꯨ ꯀꯟꯅ ꯇꯥꯔꯤ 112 112 112 ꯆꯤꯔꯥꯏꯇꯥꯡ ꯅꯪꯒꯤ ꯀꯌꯥ ꯁꯨꯔꯒꯦ 70 ꯍꯦꯟꯗ꯭ꯔꯦꯗ ꯑꯗꯨꯗꯤ ꯑꯩꯅ ꯀꯥꯔꯦꯀꯣ ꯑꯗꯣ ꯍꯥꯏꯅꯈꯤꯕꯒꯤ ꯃꯇꯨꯡ ꯏꯟꯅ ꯍꯣꯔꯦꯟ ꯅꯣꯏꯒꯤ ꯉꯥꯅꯨ ꯑꯗꯣ ꯍꯥꯠꯂꯒ ꯆꯥꯕ ꯇꯥꯕꯅꯤꯅꯦ ꯑꯗꯨꯗꯤ ꯑꯗꯣ ꯑꯆꯧꯕꯗꯤ ꯌꯥꯔꯣꯏ ꯃꯆꯥ ꯑꯣꯏꯅ ꯆꯥꯁꯤ ꯍꯩ ꯂꯩꯁꯦꯝꯕ ꯃꯣꯏ ꯃꯌꯥꯝ ꯑꯗꯨ ꯈꯪꯄ꯭ꯔꯦꯛ ꯈꯪꯉꯤ ꯑꯗꯨꯒ ꯈꯨꯔꯥ ꯑꯗꯨꯗ ꯄꯨꯟꯅ ꯌꯦꯡꯊꯣꯔꯛꯄꯗ ꯔꯥꯖꯀꯨꯃꯥꯔꯤ ꯏꯃꯣꯏꯅꯨ ꯑꯗꯨꯁꯨ ꯂꯦꯞꯂꯒ ꯂꯩꯔꯝꯕ ꯑꯗꯨꯗ ꯄꯥꯈꯪ ꯃꯆꯥꯁꯤꯡ ꯑꯗꯨ ꯃꯍꯩ ꯃꯁꯝꯕꯨ ꯁꯦꯝꯅꯕꯋꯣ ꯐꯨꯔꯤꯠꯄꯨ ꯌꯦꯞꯁꯤꯟꯕꯋꯣ ꯇꯧꯅꯩ ꯈꯨꯗꯩ ꯁꯦꯠꯄꯁꯤꯡꯗꯤ ꯃꯃꯩ ꯑꯗꯨ ꯌꯦꯞꯈꯠꯅꯔꯝꯃꯤ ꯈꯨꯔꯥꯅ ꯂꯩꯁꯦꯝꯕ ꯈꯨꯝꯗꯨꯅꯤꯍꯦ ꯃꯁꯦ ꯂꯩꯁꯦꯝꯕꯗꯨ ꯅꯥꯎꯔꯤ ꯃꯔꯨ ꯇꯥꯅ ꯇꯥꯅ ꯅꯥꯎꯔꯤ ꯃꯔꯨꯁꯤꯡ ꯑꯗꯨ ꯃꯁꯤꯡ ꯀꯟꯅ ꯊꯤꯔꯤ ꯀꯩꯅꯣ ꯕꯥꯖꯤ ꯅꯪ ꯑꯩꯅ ꯅꯍꯥꯟ ꯍꯥꯏꯔꯝꯕꯗꯨ ꯆꯠꯇꯕ꯭ꯔꯥ ꯕꯥꯖꯤ ꯅꯪꯅ ꯁꯨꯝ ꯇꯝꯕꯤꯌꯨ ꯌꯥꯗ꯭ꯔꯣ ꯑꯩ ꯁꯣꯝꯗ ꯊꯕꯛ ꯌꯥꯝ ꯆꯤꯜꯂꯤꯁꯦ ꯎꯗ꯭ꯔꯣ ꯀꯔꯤ ꯍꯥꯏꯕ ꯅꯥꯎꯔꯤ ꯃꯔꯨ ꯇꯥꯕꯗꯨ ꯊꯕꯛ ꯆꯤꯜꯂꯤ ꯍꯥꯏꯕ ꯔꯥꯖꯀꯨꯃꯥꯔꯤ ꯏꯃꯣꯏꯅꯨ ꯑꯗꯨ ꯁꯥꯎꯅꯤꯡꯕꯅ ꯂꯣꯏꯈ꯭ꯔꯦ ꯑꯣꯏ ꯅꯣꯏ ꯍꯟꯇꯣ ꯁꯦ ꯑꯩ ꯆꯪꯂꯛꯀꯦ ꯍꯦ ꯅꯪꯅ ꯍꯤ ꯇꯝꯕꯒ ꯂꯩꯈꯣꯝ ꯄꯥꯏꯕꯒ ꯀꯔꯝꯕꯅ ꯍꯦꯟꯅ ꯐꯩ ꯑꯩꯅ ꯍꯤ ꯇꯝꯕꯤꯌꯨ ꯍꯥꯏꯕꯁꯦ ꯐꯥꯒꯤꯔꯥ ꯍꯥ ꯂꯩꯁꯦꯝꯕꯗꯨ ꯔꯥꯖꯀꯨꯃꯥꯔꯤꯒꯤ ꯃꯈꯣꯜ ꯇꯥꯕꯗ ꯌꯦꯡꯈꯠꯂꯛꯏ ꯑꯌꯥ ꯔꯥꯖꯀꯨꯃꯥꯔꯤ ꯍꯥꯏꯗꯣ ꯑꯁꯤꯔꯣ ꯑꯁ ꯈꯨꯐꯖꯁꯤꯗꯤ ꯂꯩꯇ꯭ꯔꯦꯍꯦ ꯃꯌꯥꯝ ꯁꯤꯗꯤ ꯃꯌꯥꯝꯁꯤꯗꯤ ꯔꯥꯖꯀꯨꯃꯥꯔꯤꯗ ꯂꯣꯏꯅ ꯌꯦꯡꯅꯈ꯭ꯔꯦꯅꯦ ꯕꯥꯖꯤꯌꯥ 마로 라스쿠마리 하이도 마니네 헤이 나마 보기 우람키로이네 낭디 까마이 우두노 고농네나 아숙 랍크러버두부 콩누 잡부수 야바나데 그얌 라빠다나 낭나 히혼바 탐바 딸레 하이라디 아토파 티도이니 레시엠바 무 히혼바 하이바 레파가스다 레이타바니 레시엠바기 마파수 레시엠바나 히혼바 탐비리니 까이노 나도 레시엠바 지라이땅나 레시엠바다 하이페 녹실리 ꯂꯩꯁꯦꯝꯕꯗꯨ ꯆꯤꯔꯥꯏꯇꯥꯡꯗ ꯃꯃꯤꯠ ꯑꯗꯨ ꯂꯥꯎꯊꯣꯛꯇꯨꯅ ꯌꯦꯡꯉꯤ ꯆꯤꯔꯥꯏꯇꯥꯡ ꯃꯤꯅ ꯇꯥꯔꯒ ꯊꯥꯖꯔꯣꯏꯗꯕ ꯋꯥꯗꯣ ꯉꯥꯡꯒꯅꯨ ꯑꯗꯨ ꯏꯕꯦꯝꯃ ꯆꯠꯅꯅꯕ ꯇꯧꯔꯁꯤ ꯂꯩꯁꯦꯝꯕ ꯍꯧꯒꯠꯂꯨꯅꯦ ꯅꯪꯕꯣ ꯈꯨꯔꯥ ꯃꯥꯅ ꯌꯥꯔꯣꯏꯗꯕ ꯑꯣꯏꯔꯕꯗꯤ ꯑꯇꯣꯞꯄ ꯊꯤꯒꯦ ꯏꯕꯦꯝꯃ ꯃꯁꯤ ꯊꯣꯛꯀ ꯊꯥꯛꯀ ꯇꯧꯔꯤꯉꯩꯗ ꯃꯤ ꯑꯣꯏꯔꯔꯣꯏ ꯑꯗꯨꯅ ꯄꯨꯈ꯭ꯔꯁꯤ ꯕꯦꯝꯃ ꯏꯆꯥꯅꯤ ꯊꯥꯒꯠꯄꯒꯤ ꯋꯥꯗꯤ ꯅꯠꯇꯦ ꯑꯇꯣꯞꯄ ꯂꯩꯕꯥꯛꯀꯤ ꯅꯤꯡꯊꯧ ꯈꯔꯅꯁꯨ ꯍꯤ ꯍꯣꯟꯕꯒꯤ ꯀꯧꯕ ꯂꯥꯛꯂꯝꯂꯕꯅꯤ ꯑꯗꯨꯗꯅꯦ ꯃꯁꯤꯅ ꯇꯟꯃꯟꯗꯅ ꯅꯥꯎꯔꯤ ꯃꯔꯨ ꯈꯔ ꯇꯥ
ꯆꯩꯇꯦꯛ ꯀꯣꯠꯄꯤ ꯈꯔ ꯁꯥꯅ ꯇꯧꯗꯨꯅ ꯂꯩꯔꯤꯕ ꯑꯁꯤꯅꯤ꯫ ꯑꯣ ꯑꯗꯨꯗꯤ ꯃꯥ ꯑꯩꯅ ꯅꯩꯕ ꯇꯥꯔꯦ ꯈꯨꯔꯥ꯫ ꯍꯦ ꯂꯩꯁꯦꯝꯕ ꯍꯧꯒꯠꯂꯨꯅꯦ ꯀꯣꯅꯨꯡꯗ ꯆꯠꯁꯤꯅꯦ꯫ ꯑꯁꯨꯛ ꯌꯥꯝꯅ ꯍꯩꯕꯅ ꯍꯩ ꯑꯗꯨꯕꯨ ꯂꯦꯝꯅ ꯃꯥꯡꯍꯟꯒꯦ ꯍꯥꯏꯔꯣ ꯍꯥ? ꯀꯥꯏꯗꯩꯅꯣꯗ ꯑꯩꯒꯤ ꯍꯩꯖꯕ ꯃꯍꯩꯕꯨ ꯃꯤꯗ ꯂꯣꯏꯅ ꯇꯥꯛꯊꯣꯛꯀꯗ꯭ꯔꯅꯦ? ꯅꯠꯇ꯭ꯔꯅꯦ ꯆꯤꯔꯥꯏꯇꯥꯡ? ꯑꯣ ꯍꯣꯏ ꯑꯗꯣ ꯂꯩꯁꯦꯝꯕ ꯅꯪ ꯆꯠꯂꯣ꯫ ꯅꯪꯅ ꯍꯤ ꯍꯣꯟꯕ ꯇꯝꯕ ꯆꯠꯂꯗꯤ ꯑꯩꯁꯨ ꯔꯥꯖꯀꯨꯃꯥꯔꯤꯒꯤ ꯃꯃꯥꯟꯅꯕꯤ ꯑꯃ ꯀꯣꯏꯍꯧꯒꯦ꯫ ꯔꯥꯖꯀꯨꯃꯥꯔꯤ ꯑꯗꯨ ꯆꯤꯔꯥꯏꯇꯥꯡꯗ ꯃꯃꯤꯠꯇꯨ ꯁꯨꯛꯇꯣꯛꯂꯒ ꯌꯦꯡꯉꯤ ꯑꯗꯨꯒ ꯂꯩꯁꯦꯝꯕꯗ ꯍꯦ ꯑꯁꯤꯒꯤ ꯃꯁꯝ ꯌꯥꯎꯗꯕ ꯄꯥꯈꯪ ꯅꯪ ꯂꯥꯛꯄ ꯌꯥꯔꯣꯏ꯫ ꯅꯪ ꯂꯥꯛꯄꯗꯅꯦ ꯃꯥ ꯄꯨꯔꯛꯀꯅꯨꯀꯣ꯫ ꯃꯁꯛꯅꯤꯅ ꯑꯂꯨ ꯃꯀꯨ ꯈꯦꯊꯣꯛꯈꯤꯕ ꯍꯦꯛ ꯃꯥꯜꯂꯗꯅ꯫ ꯂꯩꯁꯦꯝꯕꯗꯨ ꯔꯥꯖꯀꯨꯃꯥꯔꯤꯒ ꯈꯨꯔꯥꯒꯅ ꯄꯨꯔꯒ ꯂꯥꯛꯂꯦ꯫ 이베마 ngasi디 ꯊꯦꯡꯉꯦ 이चानुपासे ꯍꯌꯦꯡꯗꯤ ꯁꯣꯏꯗꯅ ꯂꯥꯛꯍꯜꯂꯒꯦ ngasiꯒꯤꯗꯤ ꯌꯨꯝꯗ ꯂꯩꯍꯧꯔꯒꯦ ꯑꯗꯨꯅꯦ ꯔꯥꯖꯀꯨꯃꯥꯔꯤ ꯑꯩ ngasiꯗꯤ ꯉꯥꯅꯨ ꯆꯥꯅꯕ ꯑꯃ ꯂꯩ ꯑꯗꯨꯅ ꯂꯥꯛꯄ ꯌꯥꯔꯔꯣꯏꯕ ꯂꯩꯁꯦꯝꯕ ꯅꯪꯅ ꯑꯩ ꯍꯤ ꯍꯣꯟꯕ ꯍꯦꯛ ꯇꯝꯕꯤꯕꯗ ꯉꯥꯅꯨꯗꯒꯤ ꯍꯦꯟꯕ ꯃꯌꯥꯝ ꯑꯃ ꯄꯤꯖꯅꯤ ꯑꯣ ꯍꯣꯏ ꯑꯗꯨꯗꯤ ꯆꯤꯔꯥꯏꯇꯥꯡꯒ ꯍꯌꯦꯡ ꯑꯃꯨꯛ ꯂꯥꯛꯂꯒꯦ ꯍꯦ ꯅꯪ ꯑꯗꯨꯒ ꯂꯥꯛꯑꯗꯤꯅꯦ ꯅꯪ ꯑꯩꯅ ꯅꯊꯋꯥꯏ ꯂꯧꯔꯤ ꯌꯦꯡꯉꯣ ꯑꯩꯒꯤ ꯊꯋꯥꯏ ꯂꯧꯗꯣ ꯑꯣꯏꯔꯗꯤ ꯑꯗꯨꯗꯤ ꯑꯩ ꯇꯜꯂꯦ ꯂꯥꯛꯑꯔꯣꯏ 이봉아 ꯅꯪꯁꯤ ꯑꯉꯥꯡ ꯌꯥꯝꯅ ꯃꯥꯜꯂꯤꯕꯣ ꯈꯨꯔꯥ ꯅꯆꯥꯅꯨꯄꯥꯁꯦ ꯂꯥꯟꯃꯤ ꯇꯧꯔꯒ ꯐꯥꯔꯒ ꯄꯨꯈ꯭ꯔꯒꯦ ꯉꯁꯤ ꯃꯁꯦ ꯏ ꯌꯥꯝꯅ ꯁꯨꯝ ꯀꯥꯔꯛꯀꯗꯧꯔꯦ ꯑꯩꯗꯤ ꯉꯁꯤ ꯆꯤꯔꯥꯏꯇꯥꯡ ꯍꯣꯏꯗ ꯉꯥꯅꯨ ꯆꯥꯅꯕ ꯂꯩ ꯍꯥꯏꯖꯕꯅꯦ ꯅꯪ ꯍꯧꯖꯤꯛꯀꯤꯗꯣ ꯑꯗꯨ ꯍꯥꯏꯕ꯭ꯔꯥ ꯍꯥ ꯂꯩꯁꯦꯝꯕ 이베마 ꯅꯪ ꯍꯟꯕ ꯊꯦꯡꯉꯅꯤ ꯆꯠꯅꯅꯕ ꯇꯧꯔꯣ ꯑꯁꯤꯒ ꯃꯔꯩ ꯇꯧꯅꯗꯨꯅ ꯂꯩꯔꯕꯗꯤ ꯌꯥꯔꯔꯣꯏ ꯅꯪ ꯍꯌꯦꯡ ꯑꯌꯨꯛ ꯑꯩꯈꯣꯏꯗ ꯉꯟꯅ ꯂꯥꯛꯀꯗꯕꯅꯤ ꯂꯩꯁꯦꯝꯕ ꯂꯥꯛꯇ꯭ꯔꯕꯗꯤꯅꯦ ꯅꯨꯡꯉꯥꯏꯅꯤ ꯅꯪ ꯅꯋꯨꯟ ꯈꯣꯛꯀꯦ ꯑꯗꯨꯗꯤ ꯁꯨꯡꯂꯥꯛ ꯂꯥꯛꯑꯣꯏ ꯑꯩ ꯅꯪ ꯅꯈꯧꯔꯤ ꯃꯦꯠꯂꯨꯔꯥ ꯍꯥ ꯈꯨꯔꯥꯗꯣ ꯃꯣꯏ ꯑꯅꯤꯕꯨ ꯈꯥꯝꯇꯣꯛꯅꯩ ꯅꯨꯃꯤꯗꯥꯡꯗꯣ ꯂꯩꯁꯦꯝꯕꯒ ꯆꯤꯔꯥꯏꯇꯥꯡꯒꯗꯣ ꯉꯥꯅꯨ ꯆꯥꯅꯔꯤ ꯆꯤꯔꯥꯏꯇꯥꯡ ꯑꯗꯨꯗꯤ ꯁꯨꯁꯥ ꯇꯧꯗꯨꯅ ꯉꯥꯅꯨ ꯃꯀꯣꯛ ꯆꯤꯛꯂꯤ ꯂꯩꯁꯦꯝꯕꯅ ꯑꯃꯨꯛ ꯆꯤꯔꯥꯏꯇꯥꯡ ꯁꯥꯏꯌꯦ ꯀꯩꯅꯣ ꯂꯩꯁꯦꯝꯕ ꯂꯦꯝꯃꯗꯤ ꯐꯖꯅ ꯊꯝꯁꯤꯀꯣ ꯉꯥꯅꯨꯅꯤꯅ ꯃꯀꯣꯛꯀ ꯃꯁꯥꯒ ꯃꯈꯣꯡꯒ ꯉꯥꯛꯇ ꯃꯇꯣꯡꯒꯗꯤ ꯀꯥꯏ ꯆꯠꯈ꯭ꯔꯒꯦꯕ ꯍꯥ ꯃꯇꯣꯡꯗꯣ ꯑꯩꯅ ꯊꯣꯡꯕꯗ ꯂꯣꯏ ꯇꯣꯈꯥꯏꯔꯦꯕ ꯂꯩꯁꯦꯝꯕ ꯅꯆꯤꯟ ꯊꯤꯔꯅꯣ ꯅꯪꯅ ꯑꯍꯥꯎꯕꯈꯩ ꯂꯣꯏꯅ ꯈꯥꯏꯗꯣꯛꯑꯒ ꯊꯝꯈ꯭ꯔꯒ ꯅꯪ ꯔꯥꯖꯀꯨꯃꯥꯔꯤꯒꯤ ꯃꯅꯥꯛꯇ ꯁꯨꯡꯄꯨ ꯄꯨꯔꯣꯏ ꯑꯩꯅ खाइदोꯛꯄ ꯅꯠꯇꯦꯍꯦ ꯍꯣꯔꯦꯟ ꯃꯇꯣꯡꯗꯣ ꯆꯥꯕ ꯂꯣꯏꯔꯝꯗꯥꯏꯗ ꯄꯨꯊꯣꯔꯛꯀꯦ ꯇꯧꯕꯅꯤ ꯆꯥꯛ ꯄꯨꯛ ꯊꯜꯂꯀꯥꯟꯗ ꯅꯣꯏ ꯅꯄꯥꯗ ꯄꯤꯖꯧ ꯑꯗꯨꯗꯤ ꯐꯥꯒꯤ ꯇꯧꯕꯅꯤ ꯂꯩꯁꯦꯝꯕ ꯑꯩ ꯄꯨꯊꯣꯔꯛꯑꯒꯦ ꯃꯤꯅ ꯐꯥꯒꯤ ꯇꯧꯔꯒ ꯍꯦꯛꯇ ꯁꯥꯎꯔꯛꯏ ꯑꯗꯣ ꯍꯌꯦꯡꯁꯨ ꯑꯩ ꯄꯨꯕꯤꯌꯨꯀꯣ ꯌꯥꯝ ꯄꯨꯅꯤ ꯅꯪ ꯆꯤꯔꯥꯏꯇꯥꯡꯗꯣ ꯆꯥꯛꯈꯨꯝꯗ ꯆꯪꯂꯒ ꯉꯥꯅꯨ ꯊꯣꯡꯕ ꯑꯗꯨ ꯈꯔ ꯑꯃꯨꯛ ꯈꯥꯏꯗꯣꯛꯄ ꯍꯧꯋꯤ ꯑꯗꯨꯒ ꯈꯤꯇꯪ ꯄꯨꯊꯣꯔꯛꯏ ꯂꯩꯁꯦꯝꯕ ꯏꯟꯖꯥꯡ ꯂꯣꯏ ꯍꯩꯗꯣꯛꯈ꯭ꯔꯤꯕ ꯇꯨ ꯁꯤꯗ ꯉꯥꯏꯔꯦ ꯂꯣꯏ ꯍꯩꯗꯣꯛꯈꯣ ꯌꯥꯗ꯭ꯔꯣ ꯂꯩꯁꯦꯝꯕꯒ ꯆꯤꯔꯥꯏꯇꯥꯡꯒꯗꯣ ꯆꯥꯛꯇꯨ ꯇꯞꯇꯥꯕ ꯃꯈꯩ ꯆꯥꯔꯒ ꯑꯍꯤꯡ ꯑꯗꯨ ꯍꯜꯂꯛꯄ ꯀꯤꯗꯨꯅ ꯃꯣꯏꯗ ꯇꯨꯝꯂꯝꯃꯤ ꯑꯌꯨꯛꯇꯁꯨ ꯂꯩꯁꯦꯝꯕꯗꯨ ꯂꯥꯛꯇꯕꯗꯒꯤ ꯔꯥꯖꯀꯨꯃꯥꯔꯤ ꯑꯗꯨ ꯃꯩꯍꯧꯅ ꯁꯥꯎꯈ꯭ꯔꯦ ꯁꯣꯝꯗ ꯑꯌꯨꯛ ꯑꯗꯨꯗ ꯈꯨꯔꯥ ꯑꯗꯨ ꯍꯤꯒꯤ ꯅꯧ ꯑꯃ ꯄꯥꯏꯔꯒ ꯊꯣꯡꯒꯥꯜꯂꯣꯝꯗ ꯊꯣꯛꯂꯛꯄꯗ ꯔꯥꯖꯀꯨꯃꯥꯔꯤ ꯑꯗꯨ ꯁꯒꯣꯜ ꯂꯥꯟꯃꯤ ꯈꯔꯒ ꯂꯩꯁꯦꯝꯕ ꯍꯣꯏꯗ ꯂꯥꯛꯂꯝꯃꯤ ꯑꯗꯨꯒ ꯔꯥꯖꯀꯨꯃꯥꯔꯤ ꯑꯗꯨ ꯁꯒꯣꯜ ꯑꯗꯨꯗꯒꯤ ꯀꯨꯝꯊꯔꯒ ꯈꯨꯔꯥ ꯅꯆꯥꯅꯨꯄꯥꯗꯣ ꯊꯤꯠꯄ ꯇꯥꯔꯦ ꯉꯁꯤꯗꯤ ꯕꯦꯃꯥ ꯉꯔꯥꯡꯁꯨ ꯍꯜꯂꯛꯇꯦꯅꯦꯍꯦ ꯇꯨ ꯆꯤꯔꯥꯏꯇꯥꯡ ꯍꯣꯏꯗ ꯇꯨꯝꯂꯝꯈꯤꯒꯅꯤ ꯂꯥꯟꯃꯤꯁꯥ ꯑꯥꯗꯒꯤ ꯊꯣꯡꯒꯥꯜꯂꯁꯦ ꯀꯔꯝꯕꯅꯣ ꯔꯥꯖꯀꯨꯃꯥꯔꯤ ꯇꯨ ꯂꯝꯕꯤ ꯊꯦꯛꯆꯤꯜꯂꯛꯄꯗ ꯁꯝꯕꯜ ꯈꯥꯕ ꯌꯨꯝ ꯑꯃ ꯂꯩꯔꯤꯁꯦ ꯑꯁꯤꯗ ꯆꯪꯉꯒ ꯅꯨꯄꯥ ꯃꯆꯥ ꯑꯃ ꯂꯩꯔꯝꯒꯅꯤ ꯃꯗꯨ ꯐꯥꯔꯒ ꯄꯨꯔꯛꯑꯣ ꯂꯥꯟꯃꯤꯁꯤꯡ ꯑꯗꯨ ꯆꯤꯔꯥꯏꯇꯥꯡ ꯍꯣꯏꯒꯤ ꯃꯌꯨꯝ ꯑꯗꯨꯗ ꯂꯩꯁꯦꯝꯕ ꯐꯥꯕ ꯆꯠꯈ꯭ꯔꯦ ꯂꯩꯁꯦꯝꯕ ꯐꯥꯔꯛꯄꯗ ꯆꯤꯔꯥꯏꯇꯥꯡꯁꯨ ꯌꯥꯎꯔꯛꯏ ꯂꯥꯟꯃꯤꯁꯥ ꯂꯩꯁꯦꯝꯕꯁꯦ ꯐꯥꯔꯛꯑꯣ ꯍꯥꯏꯔꯒ ꯌꯦꯔꯨꯝ ꯃꯥꯟꯕ ꯑꯁꯤꯃꯨꯛ ꯀꯔꯤꯒꯤ ꯐꯥꯔꯛꯂꯤꯕꯅꯣ ꯔꯥꯖꯀꯨꯃꯥꯔꯤ ꯑꯩꯈꯣꯏꯅ ꯂꯩꯁꯦꯝꯕꯁꯦ ꯐꯥꯕꯗ ꯃꯁꯤꯒꯤ ꯅꯨꯄꯥ ꯃꯆꯥ ꯑꯁꯤꯅ ꯂꯩꯁꯦꯝꯕ ꯄꯨꯕ ꯌꯥꯔꯣꯏꯅ ꯃꯈꯣꯡꯗ ꯌꯥꯜꯂꯒ ꯂꯩꯈꯤꯕꯗꯒꯤ ꯃꯣꯏ ꯑꯅꯤꯃꯛ ꯄꯨꯔꯛꯏꯅꯤ ꯔꯥꯖꯀꯨꯃꯥꯔꯤ ꯂꯩꯁꯦꯝꯕꯅ ꯎꯏꯔꯤ ꯆꯤꯔꯥꯏꯇꯥꯡ ꯂꯥꯛꯑꯣ ꯅꯤꯡꯊꯧꯒꯤ ꯃꯌꯨꯝꯗꯣ ꯑꯗꯨꯗ ꯐꯖꯅ ꯇꯨꯝꯃꯨꯔꯁꯤ ꯔꯥꯖꯀꯨꯃꯥꯔꯤꯅ ꯂꯩꯁꯦꯝꯕꯒꯤ ꯃꯈꯨꯠꯇꯨ ꯄꯥꯏꯔꯒ ꯃꯥꯒꯤ ꯁꯒꯣꯜ ꯃꯅꯤꯡꯗ ꯏꯟꯈꯠꯂꯤ ꯑꯗꯨꯒ ꯀꯣꯅꯨꯡꯗ ꯄꯨꯈ꯭ꯔꯦ ꯆꯤꯔꯥꯏꯇꯥꯡꯗꯤ ꯂꯥꯟꯃꯤꯁꯤꯡꯅ ꯂꯨꯈꯝꯗ ꯁꯦꯠ ꯊꯥꯔꯒ ꯁꯒꯣꯜ ꯃꯊꯛꯇ ꯀꯥꯎꯈꯠꯈ꯭ꯔꯦ
Icha maki mataune. Rajkumari maki mataune. Pelabanida awoiba. Hoida, moi thokpa tawjarasanu. Moi singdu ningthau konung yaure. Rajkumari gi mapa ningthau su konung gi lampak aduda thanga haiduna leirame. Ya. Huish. Si werabadi. Lapoi phawbudi kakpa ngamlanidana. Rajkumari na laisembadu chinglaga purakpa aduda ningthauna. Kadaidagi nupa machanune ibema nangna pharaklibaduna. Imak nupa oiba yaini masakto. Taningdeda paba. He laisemba, nang kayam kuino uikidoina ha. Rajkumari na laisembadu magi hi tampham pukri achauba aduda jomlauna inthai. Laisembadu mamit khangsing singi. Ima! Haujiksu tumninglibaro? Ai misingi. Hi honba tamasi yare. Adudi hi honba tamba haunanaba tawrasiko. Haurase. Jirai tang adudi lanmi amana ukhongda nga shinbibadagi kana tumli. Laisembana Rajkumari adu numit khudingi hi honba tambiba haurame. Laktaba numit singdaso Rajkumari imoinuna lanmi thaduna laisemba bu pharaga puraklame. Numit phana yamna haujinkre. Rajkumari so hi honba phajana adum haire. Nongma Rajkumari ga laisembaga do Rajkumari gi pukrida laisembana hi honba tamli. Mapa ningthau so thangkan na haire. Aduga laisembana Rajkumari da hi honba tamliba adu yengli. Nakuto paisilu he. Laisemba. Hoi. Adu maina. Kana paisilu. Ihe. Hi ga do isingda lunghalu ni he. Aduga Rajkumari adu isingdagi lakhwatlu ni nangbo. Pangkreda ko masigi angangse. Masidi changsilaga hekta taklageda. Ningthaudo thangado haijinnaraga moyanigi manakta changlai. Hish. Ya. Laisemba. Babung. Nangi khupaidubu landrane he. Kamai paidunu babung. Rajkumari na pairiba nawado magi makhut mathakta nangi khutna amuk paisilaga hi honba do tamgadabanine. Rajkumari do mapa ningthauda yamna sauna. Babong, nang hairadi na hana ai tambiba kaidoge ha. Bema, hi honba khakna haiba yaba natene. Iruibasu haigadabanine he. Machanupi hi honba tambibada ningthaudu iruiba haitabadagi isingda tasilaga sire gaidudi phajaba natedana adugi tamdabanine he. Babong, nangna hi honba punsigi udri. Yare, tumina phamaga dum yengo. Ningthauna laisembada Rajkumari gi makhuto paisalo haina ingit tawi. Laisembasu ipangpangba makai Rajkumari gi makhuto ta paisalo. Rajkumari na laisembada kinna toplauna thinjelae. Laisembadu isingda jomlauna tasele. Ningthauga Rajkumari ga na laisembada yenglaga wawa amuk nukshinbi. Laisembadu peri isingdagi kakhalae. Nongma ayuk ama laisembaga chirai tangadu khulgi chingi machi amada chak chanaba chatlami. Chirai tangi mangak aduda yen anisu makhong adu kishilaga yale aduga chapuga uyanga aduso laisembana chirai tangi makhwangda amuk kishinbire aduga chinglomda lai. Chirai tangi makhwangda yaliba chapuga uyanga adu thengainabagi makhol aduna moi ani wari sanaba adu amata tanaramde. Chirai tangna laisembada laisemba Rajkumari gi mamanabi marukhoibi ama yawbudo adu ai koijaragena Rajkumari imoinuda amta hayabiudana. Laisembana manado pairaga ho kai haibano amta tadre. Chirai tangna kanna amuk hairae. Ho Rajkumari gi mamanabi ama koijarage haiba. Hoi kangna hekta ngaurodabni ngasidi. Aduni aina haisa laisemba ai ama koijarage. Nang yananaba amta silauko. Ai adum semge. Ado thongbadi nang adum thongko chirai tang. Somdana Rajkumari ado laisemba ado hi tamba lakpa ngaire. Laisemba do lakmandabadagi magi mamanabi sing aduga khura hoida laklame. Khurana ibema moi anidi aikhoigi chairau chinglomdane chak chanaruni haiduna chakhibani ne he. Nang yenguge haibra. Masinu pase. Engonda kemta ka hairamdine. Hoi khura. Ai chinglomda chatlurage. Rajkumari na mamanabi sing aduga sagol tonglaga chinglomda lai.
Laisembaga Chiraitangadi yen adu kanna thongli. Laisembana sing thiringai Chiraitangna yen thongba adubu kot kotuna chaba hawi. Tanja aduda Rajkumari adusu moi anigi manakta changlai. Chiraitangdi Rajkumari gi mamanabi singa Rajkumari ga lakpadu ubada mihunga mathak makha onkre. Laisemba nang nupi lai. Ihe Laisemba Rajkumari lai. Rajkumari adu sagoldagi kumtharaga. Nang hojigito kariba? Laisemba nangi nupi lai haiba. Aikoi mayamgi maraksida Laisembagi nupi karambano thuna hairo nang. Laisembai nupi di khangde. Aigidi noi marakta ama yaure. Nasaktuga yen mangakta matu hogdaba manba. Nangi oiba yaba nupi amatane sida yaude khangu. Laisembado sing khara kolaga changlai Rajkumari na Laisembada. He, nang ngasi chak chanaba lai hairadi ngarang hairamba yadabra. Laisembana Rajkumari da haifen noklaga phagi taujai. Is, nang na ai thiba saraga yen chaba laido khangibo. Rajkumari di Laisembana hairibado phagi ni khalludre. He, aina sigumba men mantadaba se chabigadaba manbra ha. Laisembana Rajkumari da taujariba phagi adu matang charudraba male. Rajkumari gi pakhum aduda Laisembado yamna ikairami. Laisembana Rajkumari da tapna. Hoi, adusu chumi. Ai soikre. Rajkumari do ikai boy kariboy mamai do luktharaga tumina famlaga singa do happy. Rajkumari do Laisemba ki manakta famtharaga. Laisemba, ai soikre. Ai di pangangang bani. Pukta kemta khanda bani. Se, sagunu ko. Rajkumari na Laisemba ki mamai do pairaga haigatpada Laisemba do mapita na kaptuna lairami. Rajkumari na Laisemba bu themna na bu hotnari. Ita, chak se thidoro. Ngasidi moi anigi se amata pijararoi se. Chiraitangna yamna pakhatna. Yaroi, minga saidagi itomda chaba phawba okjabani. Ihe, soidana haidokhrene. Rajkumari na Chiraitang adu laktana inthoke. Nasaktuga huran loi charamni khangi. Tu, insang se mahi ngakta ngairibase. Rajkumari na Chiraitang adu chaka insanga pizadabida yenghanduna thamme. Aduga Laisembado Rajkumari na wakal thaidoknaba kanna hotnari. Laisemba, nang hayenga laktrabadine aidi turelda aigi hi leibado itomda hongadabani khangu. Laisembado kaplambadagi Rajkumari da yamna pakhana yenglai. Yare. Adu tureldo layam lobani. Nang adu da kumbu sunga yare. Kegi yaroi doiba? Ita, Laisembagi chak insang se piro. Laisemba, aidi khangde. Nang hek laktabadane aidi turelda hi hongadabani. Ai nungtigi lakadabani. Ngasi khatang Chiraitangna chak chana sena laktabani. O, ado ai kem khandre hojikti. Laisemba, insang se thum nambre yengune amta. Chiraitang do matin kanna yoli Laisembana. Yam hawi. Rajkumari, nang su chawo. Chage. Rajkumari, ibani chasila. Se, nangi chak se ai insang mai haibige se. Laisembana Rajkumari gi chak adu insang mai haibiri. Yen su matong khalaga hapiri. Laisembagi icham chamjaba mataw aduda Rajkumari di Laisembada yenglaga nokli. Laisembadu chak chana Rajkumari da. Rajkumari, sise maru yawbani chaw. Siwina chaw. Rajkumari, nangi nasamdo manam manushi do kaitege. Laisembana Rajkumari gi masam adu manam amuk namle. Rajkumari gi mamanabi sing adu Laisembagi mawong aduda tumin nokli. Rajkumari na Laisembada Chinghilu zabagine. O, ado Chiraitangsu chakita pizasi Rajkumari. Rajkumari na Laisembada suktoklaga yengi. Laisembado Rajkumari imoynuda kina yenglamnaga chakta tumina amuk chai. Laisembagi mawong adoda Rajkumari adusu nokli. Mamanabi singsu nokli. Rajkumari di Laisembada yenglaga chakto chari. Moy mayamdo mayumda hanarakni. Laisembaga Chiraitanga di mayumda lehore. Rajkumari adu konungda halakpagi lambidani. Rajkumari gi sagol adu moy mayamgi mayaida tapna chatli. Mamanabi masil wari sanari. Ngasai Rajkumari na chaibada Laisembana kapado yam nungsi. Makhosu thokte.
ꯌꯥꯝ ꯆꯝꯕ ꯃꯤ ꯑꯣꯏꯔꯖꯥꯠꯅꯤ ꯑꯗꯨꯒ ꯔꯥꯖꯀꯨꯃꯥꯔꯤꯅ ꯊꯦꯝꯂꯒ ꯆꯥꯛꯇꯣ ꯑꯃꯨꯛꯁꯨ ꯄꯤꯖꯔꯤꯌꯦ ꯃꯃꯥꯟꯅꯕꯤ ꯃꯁꯦꯜ ꯑꯗꯨ ꯅꯣꯛꯏ ꯃꯃꯥꯟꯅꯕꯤ ꯑꯃꯅ ꯑꯃꯨꯛ ꯍꯥꯏꯔꯛꯏ ꯍꯣꯏ ꯑꯗꯨꯅꯦ ꯑꯩꯈꯣꯏꯒꯤ ꯔꯥꯖꯀꯨꯃꯥꯔꯤꯅ ꯍꯥꯏꯔꯤꯈꯩꯁꯨ ꯌꯥꯏ ꯃꯥꯅ ꯔꯥꯖꯀꯨꯃꯥꯔꯤꯁꯦ ꯌꯥꯝꯅ ꯀꯤꯅꯁꯨ ꯆꯠꯆꯩ ꯃꯥꯁꯦ ꯑꯩꯅ ꯑꯣꯏꯅ ꯐꯥꯔꯁꯤꯔ ꯈꯪꯗꯦꯗ ꯑꯩꯅꯒ ꯀꯣꯏꯔꯗꯤꯅꯦ ꯐꯖꯅ ꯁꯥꯟꯅ ꯌꯥꯅꯤ ꯔꯥꯖꯀꯨꯃꯥꯔꯤꯅ ꯃꯃꯥꯟꯅꯕꯤ ꯑꯗꯨꯕꯨ ꯍꯥꯏꯐꯦꯠ ꯌꯦꯡꯉꯤ ꯃꯃꯥꯟꯅꯕꯤ ꯑꯗꯨ ꯇꯨꯃꯤꯟꯅ ꯂꯩ ꯅꯨꯃꯤꯗꯥꯡ ꯔꯥꯖꯀꯨꯃꯥꯔꯤ ꯑꯗꯨ ꯉꯁꯥꯏ ꯂꯩꯁꯦꯝꯕꯅ ꯇꯧꯕ ꯃꯑꯣꯡꯁꯤꯡ ꯑꯃꯗꯤ ꯂꯩꯁꯦꯝꯕꯒ ꯍꯦꯛ ꯊꯦꯡꯅꯕ ꯅꯨꯃꯤꯠꯇꯒꯤ ꯔꯥꯖꯀꯨꯃꯥꯔꯤꯅ ꯃꯌꯨꯝꯗ ꯄꯨꯔꯛꯂꯒ ꯏꯁꯤꯡꯗ ꯏꯟꯊꯕ ꯍꯤ ꯍꯣꯟꯕ ꯇꯝꯕꯤꯔꯛꯄ ꯔꯥꯖꯀꯨꯃꯥꯔꯤꯅ ꯍꯤꯗꯒꯤ ꯏꯟꯊꯕ ꯂꯩꯁꯦꯝꯕꯕꯨ ꯐꯥꯔꯒ ꯄꯨꯔꯛꯄ ꯃꯌꯥꯝ ꯑꯗꯨ ꯅꯤꯡꯁꯤꯡꯂꯛꯂꯒ ꯃꯇꯣꯝꯇ ꯄꯪꯅꯣꯛꯇ ꯅꯣꯛꯂꯤ ꯔꯥꯖꯀꯨꯃꯥꯔꯤꯅ ꯅꯣꯛꯄ ꯑꯗꯨ ꯃꯄꯥ ꯅꯤꯡꯊꯧꯁꯨ ꯇꯥꯔꯝꯃꯤ ꯍꯦꯂꯣꯏ ꯑꯣꯏꯔꯖꯥꯠꯂꯅꯦ ꯃꯥꯅ ꯑꯣꯛꯅꯔꯤꯕꯁꯤꯕꯣ ꯍꯌꯦꯡ ꯐꯥꯎꯕꯇꯪꯗꯤ ꯌꯦꯡꯈꯤꯒꯦ ꯇꯨꯝꯂꯒꯦ ꯇꯨꯝꯕ ꯌꯥꯗꯦ ꯍꯣꯔꯦꯟ ꯈꯧꯔꯤꯒ ꯃꯦꯜꯂꯛꯇꯅꯅꯦ ꯅꯣꯡꯉꯥꯟꯗ꯭ꯔꯤꯕ ꯐꯥꯎꯕ ꯐꯝꯃꯒ ꯂꯩꯔꯒꯦ ꯅꯣꯡꯃꯇꯪ ꯇꯨꯝꯗꯕꯗ ꯁꯤꯗꯧꯕꯁꯨ ꯅꯠꯇꯕꯁꯤꯕꯣ ꯔꯥꯖꯀꯨꯃꯥꯔꯤ ꯑꯗꯨ ꯄꯪꯅꯣꯛꯇ ꯅꯣꯛꯂꯤ ꯑꯗꯨꯒ ꯑꯃꯨꯛꯁꯨ ꯂꯦꯞꯂꯒ ꯀꯩꯅꯣ ꯅꯍꯥꯟꯈꯩ ꯃꯥꯒꯤ ꯋꯥꯈꯜ ꯅꯣꯡꯃꯇ ꯈꯟꯗ꯭ꯔꯒ ꯉꯁꯤꯁꯤꯅ ꯀꯩꯅꯣ ꯇꯧꯔꯤꯁꯤꯅ ꯇꯨꯝꯃꯒꯦ ꯑꯍꯤꯡꯁꯤꯃ ꯔꯥꯖꯀꯨꯃꯥꯔꯤ ꯑꯗꯨ ꯂꯩꯁꯦꯝꯕꯕꯨ ꯃꯃꯤꯠꯇ ꯑꯗꯨꯝ ꯎꯔꯒ ꯂꯩꯔꯝꯃꯤ ꯃꯤꯀꯞ ꯑꯃ ꯇꯨꯝꯂꯕꯁꯨ ꯃꯃꯪꯗ ꯂꯩꯁꯦꯝꯕ ꯍꯦꯛꯇ ꯎꯔꯝꯃꯤ ꯀꯩꯅꯣ ꯑꯩꯅ ꯇꯧꯔꯤꯁꯤꯅ ꯑꯗꯣ ꯉꯁꯥꯏ ꯏꯇꯥꯇꯣꯝꯕꯤꯅ ꯂꯩꯁꯦꯝꯕꯁꯦ ꯃꯥꯅ ꯐꯥꯔꯁꯤꯔ ꯍꯥꯏꯕꯗꯣ ꯑꯩꯅ ꯁꯥꯎꯔꯤꯗꯨꯅ ꯀꯩꯒꯤ ꯑꯣꯏꯖꯥꯠꯅꯣ ꯀꯩꯅꯣ ꯑꯩꯅ ꯇꯧꯔꯤꯁꯤꯅ ꯑꯁ ꯇꯨꯝꯃꯣ ꯔꯥꯖꯀꯨꯃꯥꯔꯤ ꯁꯦꯁꯦ ꯇꯨꯝꯃꯣꯁꯦ ꯉꯁꯤ ꯔꯥꯖꯀꯨꯃꯥꯔꯤꯒꯤ ꯊꯃꯣꯏꯗ ꯂꯩꯁꯦꯝꯕꯒꯤ ꯃꯐꯝ ꯑꯃ ꯀꯟꯁꯤꯜꯂꯛꯂꯤꯕꯅꯤ ꯑꯁꯤꯅꯗꯤ ꯅꯨꯡꯁꯤꯕꯁꯤ ꯃꯤꯀꯨꯞ ꯑꯃꯗ ꯐꯥꯎꯏ ꯍꯥꯏꯕꯗꯨ ꯇꯥꯛꯂꯤ ꯔꯥꯖꯀꯨꯃꯥꯔꯤꯒꯤ ꯃꯪꯂꯥꯟꯗꯁꯨ ꯂꯩꯁꯦꯝꯕ ꯉꯥꯛꯇ ꯎꯔꯝꯃꯤ ꯃꯣꯏ ꯑꯅꯤ ꯍꯤꯒ ꯍꯣꯜꯂꯒ ꯀꯣꯏꯕꯒꯁꯨ ꯌꯥꯝꯅ ꯆꯠꯃꯤꯟꯅꯔꯝꯃꯤ ꯏꯁꯤꯡꯗꯒꯁꯨ ꯌꯥꯝꯅ ꯏꯔꯣꯏꯃꯤꯟꯅꯔꯝꯃꯤ ꯔꯥꯖꯀꯨꯃꯥꯔꯤꯅ ꯏꯁꯤꯡꯗ ꯏꯔꯥꯛꯅꯕꯗ ꯂꯩꯁꯦꯝꯕꯅ ꯀꯟꯕꯤꯔꯝꯃꯤ ꯌꯥꯝꯅ ꯅꯣꯛꯅꯤꯡꯕ ꯃꯑꯣꯡ ꯑꯃ ꯑꯣꯏꯔꯝꯃꯤ ꯉꯁꯤ ꯑꯌꯨꯛꯁꯤꯃꯗꯤ ꯔꯥꯖꯀꯨꯃꯥꯔꯤ ꯑꯗꯨ ꯌꯥꯍꯧ ꯊꯦꯡꯂꯦ ꯑꯍꯤꯡ ꯇꯨꯝꯗꯕꯒꯤ ꯂꯥꯟꯃꯤ ꯑꯃꯅ ꯔꯥꯖꯀꯨꯃꯥꯔꯤꯗ ꯔꯥꯖꯀꯨꯃꯥꯔꯤ ꯂꯩꯁꯦꯝꯕꯗꯣ ꯉꯁꯥꯏꯗꯒꯤ ꯔꯥꯖꯀꯨꯃꯥꯔꯤꯕꯨ ꯉꯥꯏꯗꯨꯅ ꯂꯩꯔꯦ ꯑꯣ ꯑꯩ ꯊꯣꯛꯂꯛꯑꯦ ꯉꯁꯤꯗꯤ ꯊꯤꯛ ꯇꯧꯒꯦ ꯌꯦꯡꯉꯨ ꯂꯩꯁꯦꯝꯕ ꯅꯪ ꯅꯨꯡꯉꯥꯏꯅꯤ ꯅꯪꯅ ꯑꯩꯕꯨ ꯃꯍꯩ ꯇꯧꯁꯤꯟꯕ ꯂꯩꯁꯦꯝꯕꯗꯨ ꯄꯨꯈ꯭ꯔꯤ ꯃꯄꯥꯜꯗ ꯐꯝꯂꯒ ꯃꯇꯣꯝꯇ ꯅꯨꯄꯤꯅꯤ ꯀꯥꯏꯅ ꯌꯥꯍꯧ ꯈꯨꯊꯦꯡꯗꯤ ꯍꯦ ꯂꯩꯁꯦꯝꯕ ꯉꯔꯥꯡ ꯅꯣꯏ ꯏꯟꯁꯥꯡꯗꯨꯗ ꯀꯔꯤ ꯍꯥꯞꯄꯤ ꯍꯥ ꯔꯥꯖꯀꯨꯃꯥꯔꯤꯒꯤ ꯃꯑꯣꯡ ꯑꯗꯨꯗ ꯂꯩꯁꯦꯝꯕꯗꯨ ꯑꯃꯨꯛ ꯄꯥꯈꯠꯈ꯭ꯔꯦ ꯊꯨꯝꯒ ꯃꯣꯔꯣꯛꯀ ꯍꯥꯞꯄꯤ ꯑꯗꯨ ꯅꯠꯇꯕ ꯑꯇꯣꯞꯄ ꯀꯩ ꯍꯥꯞꯄꯤ ꯅꯣꯏ ꯑꯅꯤꯅ ꯑꯩ ꯁꯦꯝꯖꯤꯟꯅꯕ ꯇꯧꯔꯤꯅꯦ ꯃꯪꯗ ꯅꯪ ꯁꯨꯝ ꯎꯔꯒ ꯂꯩꯔꯦꯕ ꯑꯗꯨꯗꯤ ꯑꯩ ꯈꯪꯗꯦ ꯆꯤꯔꯥꯏ ꯇꯥꯡꯅ ꯊꯣꯡꯕꯅꯤ ꯑꯣꯏ ꯑꯩ ꯐꯝꯒꯦ ꯆꯪꯁꯤꯜꯂꯨ ꯔꯥꯖꯀꯨꯃꯥꯔꯤꯗꯨ ꯂꯩꯁꯦꯝꯕꯒꯤ ꯃꯅꯥꯛꯇ ꯌꯥꯝꯅ ꯅꯛꯅ ꯒꯤꯠ ꯂꯥꯎꯅ ꯐꯝꯖꯤꯜꯂꯛꯏ ꯑꯗꯨꯒ ꯂꯩꯁꯦꯝꯕ ꯅꯪ ꯍꯧꯖꯤꯛ ꯑꯩꯅ ꯀꯣꯏꯊꯠꯂꯨꯔꯥ ꯂꯩꯁꯦꯝꯕꯗꯨ ꯃꯁꯥꯗ ꯍꯨꯃꯥꯡꯅ ꯄꯨꯡꯂꯨꯞ ꯂꯨꯞꯈ꯭ꯔꯦ ꯀꯣꯏꯕ ꯍꯥꯏꯁꯦ ꯀꯩꯅꯣ ꯔꯥꯖꯀꯨꯃꯥꯔꯤ ꯈꯪꯖꯤꯟꯅꯗꯕ ꯁꯥꯔꯛꯀꯅꯨꯀꯣ ꯀꯣꯏꯕ ꯍꯥꯏꯕꯗꯤꯅꯦ ꯅꯨꯡꯁꯤꯅꯗꯣꯏꯕ ꯏꯕꯥꯅꯤ ꯑꯗꯨꯗꯤ ꯅꯨꯄꯥꯅ ꯍꯥꯏꯒꯗꯕꯅꯤ ꯑꯩ ꯅꯨꯄꯥꯅꯤ ꯈꯜꯂꯣ ꯑꯗꯨꯒ ꯅꯪꯅ ꯅꯨꯄꯤꯅꯤꯅ ꯈꯜꯂꯣ ꯔꯥꯖꯀꯨꯃꯥꯔꯤꯗꯤ ꯂꯩꯁꯦꯝꯕꯕꯨ ꯊꯃꯣꯏ ꯁꯦꯡꯅ ꯅꯨꯡꯁꯤꯖꯕ ꯍꯥꯏꯕꯗꯨ ꯑꯣꯏꯈ꯭ꯔꯦ ꯔꯥꯖꯀꯨꯃꯥꯔꯤꯅ ꯂꯩꯁꯦꯝꯕꯗ ꯍꯤ ꯍꯣꯟꯕ ꯇꯝꯕꯤꯕ ꯈꯨꯗꯤꯡꯒꯤ ꯂꯩꯁꯦꯝꯕꯗ ꯀꯥꯏꯍꯧꯖꯔꯝꯃꯤ ꯂꯩꯁꯦꯝꯕꯁꯨ ꯔꯥꯖꯀꯨꯃꯥꯔꯤ ꯏꯃꯣꯏꯅꯨꯕꯨ ꯄꯠꯇꯠꯄ ꯃꯈꯩ ꯅꯨꯡꯁꯤꯕ ꯍꯧꯔꯛꯂꯦ ꯅꯣꯡꯃ ꯔꯥꯖꯀꯨꯃꯥꯔꯤꯅ ꯂꯩꯁꯦꯝꯕꯗ ꯂꯩꯁꯦꯝꯕ ꯍꯧꯖꯤꯛꯇꯤ ꯑꯩꯁꯨ ꯍꯤ ꯍꯣꯟꯕ ꯐꯖꯅ ꯍꯩꯔꯦ ꯑꯗꯨꯅ ꯇꯨꯔꯦꯜꯗ ꯍꯤ ꯍꯣꯟꯅꯤꯡꯉꯤ ꯔꯥꯖꯀꯨꯃꯥꯔꯤ ꯇꯨꯔꯦꯜꯗꯗꯤ ꯍꯣꯟꯒꯨꯝꯁꯤ ꯂꯥꯏ ꯌꯥꯝꯅ ꯂꯧꯒꯟꯕꯅꯤ ꯑꯗꯨꯒꯤ ꯇꯨꯔꯦꯜꯗꯣ ꯆꯍꯤ 10-20 ꯍꯦꯟꯅ ꯍꯤ ꯍꯣꯜꯂꯕ ꯃꯤꯅ ꯃꯔꯝ ꯈꯪꯕꯒꯤ ꯀꯩꯁꯨ ꯇꯧꯗꯕꯅꯤ ꯑꯗꯣ ꯅꯪꯗꯤ ꯆꯍꯤꯁꯨ ꯐꯥꯅ ꯇꯝꯕ ꯅꯠꯇ꯭ꯔꯤ ꯔꯥꯖꯀꯨꯃꯥꯔꯤꯅ ꯂꯩꯁꯦꯝꯕꯗ ꯅꯤꯡꯉꯥꯏ ꯇꯧꯃꯟꯕꯗꯒꯤ ꯂꯩꯁꯦꯝꯕꯁꯨ ꯄꯥꯝꯕꯩ ꯂꯩꯔꯝꯗꯦ ꯂꯩꯁꯦꯝꯕꯗꯨ ꯔꯥꯖꯀꯨꯃꯥꯔꯤꯕꯨ ꯇꯨꯔꯦꯜꯗ ꯄꯨꯔꯛꯇꯨꯅ ꯍꯤ ꯍꯣꯟꯅꯅꯕ ꯁꯦꯝ ꯁꯥꯔꯝꯃꯤ ꯈꯨꯔꯥꯁꯨ ꯔꯥꯖꯀꯨꯃꯥꯔꯤꯅ ꯇꯨꯔꯦꯜꯗ ꯍꯤ ꯍꯣꯟꯒꯗꯧꯔꯦ ꯍꯥꯏꯕ ꯄꯥꯎ ꯑꯗꯨ ꯇꯥꯕꯗ ꯍꯤ ꯍꯣꯟꯕ ꯊꯤꯡꯅꯅꯕ ꯂꯥꯛꯂꯝꯃꯤ ꯅꯨꯃꯤꯠ ꯑꯁꯤ ꯅꯨꯡꯁꯤꯠꯁꯨ ꯌꯥꯝꯅ ꯀꯟꯅ ꯁꯤꯠꯂꯤ ꯂꯩꯄꯥꯛ ꯃꯤꯌꯥꯝꯅ ꯔꯥꯖꯀꯨꯃꯥꯔꯤ ꯍꯤ ꯍꯣꯟꯒꯗꯧꯔꯦ ꯍꯥꯏꯕꯒꯤ ꯄꯥꯎ ꯇꯥꯕꯗ ꯇꯨꯔꯦꯜ ꯃꯄꯥꯜ ꯑꯗꯨꯗ ꯃꯤꯌꯥꯝꯅ ꯀ꯭ꯔꯤꯛ ꯏꯟꯅꯈ꯭ꯔꯦ ꯔꯥꯖꯀꯨꯃꯥꯔꯤꯒꯤ ꯃꯄꯥꯁꯨ ꯌꯥꯝꯅ ꯄꯥꯈꯠꯂꯝꯃꯤ ꯅꯤꯡꯉꯥꯏ ꯑꯣꯟꯊꯣꯛꯅ ꯀꯟꯈ꯭ꯔꯦꯗꯀꯣ ꯑꯩꯒꯤ ꯏꯆꯥꯁꯦ ꯂꯥꯏꯐꯝ ꯌꯥꯝꯅ ꯀꯟꯕ ꯇꯨꯔꯦꯜꯅꯤꯅꯦ ꯁꯤꯡꯅꯕ ꯌꯥꯕ ꯇꯨꯔꯦꯜꯁꯨ ꯅꯠꯇꯦ
ꯑꯩꯗꯤ ꯀꯔꯝ ꯇꯧꯅꯤ? ꯃꯄꯥ ꯅꯤꯡꯊꯧꯁꯨ ꯂꯥꯟꯃꯤꯁꯤꯡꯒ ꯂꯣꯏꯅꯅ ꯇꯨꯔꯦꯜꯗ ꯊꯨꯅ ꯆꯠꯅꯅꯕ ꯇꯧꯔꯝꯃꯤ꯫ ꯔꯥꯖꯀꯨꯃꯥꯔꯤꯒꯤ ꯃꯃꯥꯟꯅꯕꯤꯁꯤꯡ ꯑꯗꯨ ꯔꯥꯖꯀꯨꯃꯥꯔꯤꯅ ꯍꯤ ꯍꯣꯟꯕ ꯑꯗꯨ ꯌꯦꯡꯒꯗꯕꯒꯤ ꯈꯣꯏꯔꯥꯡꯅꯔꯤ꯫ ꯂꯩꯁꯦꯝꯕꯅ ꯔꯥꯖꯀꯨꯃꯥꯔꯤꯗ, "ꯔꯥꯖꯀꯨꯃꯥꯔꯤ, ꯍꯥꯎ ꯂꯩꯁꯦꯝꯕ, ꯀꯤꯒꯅꯨ꯫ ꯔꯥꯖꯀꯨꯃꯥꯔꯤ, ꯅꯪ ꯍꯣꯟꯒꯅꯨ, ꯏꯔꯩ ꯌꯥꯝꯅ ꯀꯟꯕꯅꯤ ꯇꯨꯔꯦꯜꯁꯦ꯫ ꯀꯩꯁꯨ ꯇꯧꯔꯣꯏꯌꯦ ꯂꯩꯁꯦꯝꯕ, ꯅꯪꯗꯤ ꯑꯩꯅ ꯍꯥꯏꯕ ꯑꯗꯨꯝ ꯌꯥꯕꯗꯥꯏꯅꯦ꯫ ꯁꯦ, ꯍꯤꯁꯦ ꯍꯣꯟꯇꯣꯔꯛꯑꯣ꯫ ꯍꯣꯏ ꯔꯥꯖꯀꯨꯃꯥꯔꯤ, ꯑꯗꯣ ꯀꯟꯅ ꯄꯥꯏꯌꯨꯀꯣ꯫ ꯄꯥꯏꯔꯤꯌꯦ꯫ ꯔꯥꯖꯀꯨꯃꯥꯔꯤꯒ ꯂꯩꯁꯦꯝꯕꯒꯗꯨ ꯍꯤ ꯑꯗꯨ ꯇꯨꯔꯦꯜ ꯃꯌꯥꯏꯗ ꯇꯞꯅ ꯍꯣꯟꯇꯣꯔꯛꯂꯦ꯫ ꯂꯩꯄꯥꯛ ꯑꯗꯨꯒꯤ ꯃꯤꯌꯥꯝꯁꯤꯡ ꯑꯗꯨ ꯔꯥꯖꯀꯨꯃꯥꯔꯤꯒ ꯂꯩꯁꯦꯝꯕꯒꯅ ꯍꯤ ꯍꯣꯟꯇꯣꯔꯛꯄ ꯑꯗꯨ ꯌꯦꯡꯂꯤ꯫ ꯇꯨꯔꯦꯜ ꯃꯌꯥ ꯌꯧꯔꯛꯄꯗ ꯔꯥꯖꯀꯨꯃꯥꯔꯤꯅ ꯂꯩꯁꯦꯝꯕꯗ, "ꯂꯩꯁꯦꯝꯕ, ꯔꯥꯖꯀꯨꯃꯥꯔꯤ, ꯂꯩꯁꯦꯝꯕ, ꯍꯧꯖꯤꯛꯇꯤ ꯌꯥꯔꯅꯤꯌꯦ, ꯑꯩ ꯍꯤꯁꯦ ꯍꯣꯜꯂꯒꯦ, ꯅꯧꯗꯨ ꯄꯤꯔꯛꯑꯣ꯫ ꯔꯥꯖꯀꯨꯃꯥꯔꯤ, ꯑꯗꯣ ꯇꯞꯅ ꯍꯣꯟꯁꯤꯀꯣ, ꯏꯔꯩ ꯀꯟꯕꯅꯤ, ꯑꯗꯨꯒ ꯉꯁꯤꯗꯤ ꯅꯨꯡꯁꯤꯠꯁꯨ ꯌꯥꯝꯅ ꯀꯟꯅ ꯁꯤꯠꯂꯤ꯫ ꯀꯩꯁꯨ ꯇꯧꯔꯣꯏꯌꯦ, ꯀꯤꯒꯅꯨꯋꯣ ꯂꯩꯁꯦꯝꯕ." ꯂꯩꯁꯦꯝꯕꯅ ꯃꯥꯒꯤ ꯅꯧ ꯑꯗꯨ ꯔꯥꯖꯀꯨꯃꯥꯔꯤꯗ ꯄꯤꯅꯤꯡꯗ ꯄꯤ꯫ ꯃꯣꯏ ꯑꯅꯤꯗꯨ ꯇꯨꯔꯦꯜ ꯃꯌꯥꯏ ꯑꯗꯨꯗ ꯔꯥꯖꯀꯨꯃꯥꯔꯤꯒꯤ ꯁꯅꯥ ꯃꯆꯨꯒꯤ ꯐꯖꯔꯕ ꯍꯤ ꯑꯗꯨ ꯇꯞꯅ ꯇꯞꯅ ꯍꯣꯜꯂꯤ꯫ ꯑꯗꯨꯒ ꯔꯥꯖꯀꯨꯃꯥꯔꯤꯅ ꯂꯩꯁꯦꯝꯕꯗ ꯅꯨꯡꯁꯤꯕ ꯋꯥꯔꯤ ꯀꯌꯥ ꯑꯃꯁꯨ ꯁꯥꯔꯤ꯫ ꯔꯥꯖꯀꯨꯃꯥꯔꯤꯒꯤ ꯅꯨꯡꯁꯤꯕ ꯋꯥꯔꯤꯁꯤꯡ ꯑꯗꯨꯅ ꯂꯩꯁꯦꯝꯕꯗꯨ ꯔꯥꯖꯀꯨꯃꯥꯔꯤ ꯏꯃꯣꯏꯅꯨꯒꯤ ꯅꯨꯡꯁꯤ ꯋꯥꯈꯜꯗ ꯉꯥꯏꯍꯥꯛ ꯇꯥꯎꯔꯤꯉꯩꯗ ꯁꯤꯠꯂꯤꯕ ꯅꯨꯡꯁꯤꯠ ꯑꯗꯨ ꯀꯟꯁꯤꯜꯂꯛꯏ꯫ ꯔꯥꯖꯀꯨꯃꯥꯔꯤꯒ ꯂꯩꯁꯦꯝꯕꯒꯅ ꯇꯣꯡꯂꯤꯕ ꯍꯤ ꯑꯗꯨ ꯅꯨꯡꯁꯤꯠ ꯑꯗꯨꯅ ꯃꯥꯏꯀꯩ ꯈꯪꯗꯅ ꯄꯨꯏ꯫ ꯔꯥꯖꯀꯨꯃꯥꯔꯤꯅ ꯄꯥꯏꯔꯤꯕ ꯅꯧ ꯑꯗꯨ ꯂꯩꯁꯦꯝꯕꯅ ꯂꯥꯝꯂꯒ ꯍꯤ ꯑꯗꯨ ꯍꯣꯟꯅꯅꯕ ꯀꯟꯅ ꯍꯣꯠꯅꯔꯤꯉꯩ ꯔꯥꯖꯀꯨꯃꯥꯔꯤ ꯑꯗꯨ ꯇꯨꯔꯦꯜ ꯃꯌꯥꯏꯗ ꯇꯥꯁꯤꯟꯈꯤ, ꯑꯗꯨꯒ ꯏꯁꯤꯡ ꯃꯅꯨꯡꯗ ꯌꯥꯝꯅ ꯊꯨꯅ ꯂꯨꯞꯁꯤꯟꯈꯤ꯫ ꯍꯤ ꯑꯗꯨꯗ ꯂꯩꯁꯦꯝꯕ ꯃꯇꯣꯝꯇ ꯉꯥꯏꯍꯧꯔꯦ꯫ ꯂꯩꯁꯦꯝꯕꯗꯨ ꯀꯞꯇꯨꯅ ꯇꯨꯔꯦꯜ ꯑꯗꯨꯗ ꯆꯣꯡꯊꯅꯕ ꯍꯣꯠꯅꯔꯤ, ꯑꯗꯨꯕꯨ ꯅꯨꯡꯁꯤꯠ ꯑꯗꯨꯅ ꯀꯟꯕ ꯍꯦꯟꯃꯟꯈꯤꯗꯨꯅ ꯂꯩꯁꯦꯝꯕꯗꯨ ꯍꯤ ꯃꯅꯨꯡ ꯑꯗꯨꯗ ꯌꯩꯁꯤꯜꯂꯒ ꯇꯥꯁꯤꯟꯈꯤꯔꯝꯃꯤ, ꯑꯗꯨꯒ ꯍꯤ ꯑꯗꯨ ꯂꯥꯞꯅ ꯆꯦꯟꯊꯣꯛꯈꯤꯔꯝꯃꯤ꯫ ꯄꯥꯛ ꯆꯥꯎꯔꯕ ꯏꯔꯣꯜꯅꯨꯡ ꯑꯗꯨꯗ ꯔꯥꯖꯀꯨꯃꯥꯔꯤ ꯏꯃꯣꯏꯅꯨ ꯑꯗꯨ ꯂꯨꯞꯈ꯭ꯔꯦ꯫ ꯑꯗꯨꯕꯨ ꯔꯥꯖꯀꯨꯃꯥꯔꯤꯅ ꯏꯜꯂꯤꯕ ꯐꯤ ꯑꯗꯨ ꯇꯨꯔꯦꯜ ꯑꯗꯨꯗ ꯇꯥꯎꯈꯠꯂꯛꯏ꯫ ꯂꯩꯁꯦꯝꯕꯁꯨ ꯍꯤ ꯃꯅꯨꯡꯗ ꯋꯥꯟꯊꯔꯒ ꯂꯩꯔꯥꯏ ꯑꯃꯗ ꯆꯦꯟꯁꯤꯜꯂꯛꯏ꯫ ꯅꯨꯡꯁꯤꯠ ꯑꯗꯨ ꯂꯦꯞꯈ꯭ꯔꯦ, ꯑꯗꯨꯕꯨ ꯔꯥꯖꯀꯨꯃꯥꯔꯤꯗꯤ ꯏꯔꯣꯜꯅꯨꯡꯗꯒꯤ ꯑꯗꯨꯝ ꯐꯥꯎꯒꯠꯂꯛꯈꯤꯗ꯭ꯔꯦ꯫ ꯅꯨꯃꯤꯠ ꯈꯔꯅꯤꯒꯤ ꯃꯇꯨꯡꯗꯅꯤ ꯏꯔꯣꯜꯅꯨꯡꯗ ꯂꯩꯈ꯭ꯔꯕꯤ ꯔꯥꯖꯀꯨꯃꯥꯔꯤꯕꯨ ꯀꯧꯗꯨꯅ ꯅꯨꯄꯥꯃꯆꯥ ꯑꯃ ꯇꯨꯔꯦꯜ ꯏꯌꯥꯏ ꯑꯗꯨꯗ ꯍꯤ ꯑꯃ ꯇꯞꯅ ꯇꯞꯅ ꯍꯣꯜꯂꯤ꯫ ꯃꯉꯛꯁꯝꯗ ꯁꯤꯈ꯭ꯔꯕ ꯔꯥꯖꯀꯨꯃꯥꯔꯤ ꯑꯗꯨꯅ ꯏꯜꯂꯝꯕ ꯐꯤ ꯑꯗꯨꯁꯨ ꯌꯥꯜꯂꯤ꯫ ꯇꯨꯔꯦꯜ ꯈꯣꯡꯕꯥꯜ ꯑꯗꯨꯒꯤ ꯃꯇꯥꯏꯗ ꯑꯍꯜ ꯑꯃꯁꯨ ꯅꯨꯄꯥꯃꯆꯥ ꯑꯗꯨꯕꯨ ꯉꯥꯏꯗꯨꯅ ꯐꯝꯂꯤ꯫ ꯑꯍꯜ ꯑꯗꯨꯅ, "ꯏꯄꯥꯒꯤ ꯏꯕꯨꯡꯉꯣ ꯂꯩꯁꯦꯝꯕ, ꯅꯨꯃꯤꯠ ꯇꯥꯒꯗꯧꯔꯦ, ꯌꯨꯝꯗ ꯆꯠꯂꯁꯤꯗ ꯏꯕꯨꯡꯉꯣ꯫ ꯕꯥꯖꯦ, ꯔꯥꯖꯀꯨꯃꯥꯔꯤꯅ ꯂꯨꯞꯈꯤꯕꯗꯣ ꯁ꯭ꯋꯥꯏꯗ ꯅꯠꯇ꯭ꯔꯣ? ꯀꯩꯒꯤꯅꯣ ꯃꯥꯅ ꯏꯁꯤꯡ ꯃꯅꯨꯡꯗ ꯑꯗꯨꯝ ꯂꯩꯔꯤꯁꯦ? ꯔꯥꯖꯀꯨꯃꯥꯔꯤ, ꯅꯪ ꯑꯩꯅ ꯅꯨꯡꯇꯤꯒꯤ ꯂꯧꯕ ꯂꯥꯛꯏꯁꯦ ꯅꯣꯡꯃꯗ ꯑꯩꯒꯤ ꯍꯤꯁꯤꯗ ꯀꯥꯈꯠꯂꯛꯇꯦ." ꯂꯩꯁꯦꯝꯕꯒꯤ ꯃꯃꯤꯠ ꯑꯗꯨꯗꯒꯤ ꯃꯄꯤ ꯑꯗꯨ ꯇꯞ ꯇꯞ ꯇꯥꯔꯤ, ꯑꯗꯨꯒ ꯇꯨꯔꯦꯜ ꯑꯗꯨꯗ ꯌꯦꯡꯂꯒ, "ꯑꯩꯗꯤ ꯅꯨꯃꯤꯠ ꯈꯨꯗꯤꯡꯒꯤ ꯇꯨꯔꯦꯜꯗ ꯑꯗꯨꯝ ꯂꯥꯛꯏ, ꯑꯗꯣ ꯅꯪꯗꯤ ꯏꯁꯤꯡꯗꯒꯤ ꯁꯨꯛꯀꯥꯁꯨ ꯀꯥꯔꯛꯇꯦ꯫ ꯑꯗꯣ ꯕꯥꯖꯤꯅ ꯑꯩ ꯀꯧꯔꯦ, ꯍꯌꯦꯡ ꯑꯃꯨꯛ ꯂꯥꯛꯀꯦꯀꯣ? ꯅꯪ ꯍꯌꯦꯡꯗꯤ ꯑꯩꯒꯤ ꯍꯤꯗ ꯐꯝꯃꯒ ꯂꯩꯔꯝꯃꯨꯀꯣ? ꯑꯩ ꯌꯨꯝꯗ ꯍꯜꯂꯦꯀꯣ ꯑꯩꯒꯤ ꯔꯥꯖꯀꯨꯃꯥꯔꯤ." ꯂꯩꯁꯦꯝꯕꯗꯨ ꯃꯥꯒꯤ ꯍꯤ ꯑꯗꯨꯗꯒꯤ ꯀꯥꯈꯠꯂꯒ ꯃꯄꯥꯒ ꯃꯌꯨꯝꯗ ꯍꯟꯈ꯭ꯔꯦ꯫ ꯑꯗꯨꯕꯨ ꯂꯩꯁꯦꯝꯕꯒꯤ ꯍꯤ ꯑꯗꯨꯗ ꯀꯅꯥꯒꯨꯝꯕꯤ ꯑꯃ ꯐꯝꯂꯒ ꯂꯩꯍꯧꯕꯒꯨꯝ ꯇꯧꯔꯤ꯫ ꯂꯩꯀꯥꯏ ꯈꯨꯜ ꯑꯗꯨꯒꯤ ꯃꯤꯑꯣꯏꯁꯤꯡꯅ ꯀꯔꯤꯒꯨꯝꯕ ꯃꯇꯝꯗ ꯂꯩꯁꯦꯝꯕꯅ ꯍꯣꯟꯕ ꯍꯤ ꯑꯗꯨꯗ ꯔꯥꯖꯀꯨꯃꯥꯔꯤ ꯃꯥꯟꯕ ꯅꯨꯄꯤ ꯑꯃ ꯅꯨꯡꯇꯤꯒꯤ ꯐꯝꯕ ꯎꯏ ꯍꯥꯏꯗꯨꯅ ꯅꯤꯡꯐꯨꯡ ꯉꯥꯡꯅꯕꯁꯨ ꯌꯥꯎꯔꯦ꯫ ꯅꯣꯡꯃ ꯂꯩꯁꯦꯝꯕꯅ ꯇꯨꯔꯦꯜ ꯏꯌꯥꯏ ꯑꯗꯨꯗ ꯔꯥꯖꯀꯨꯃꯥꯔꯤꯕు ꯏꯁꯤꯡꯗꯒꯤ ꯐꯥꯎꯒꯠꯂꯛꯄ ꯉꯥꯏꯔꯝꯂꯒ ꯅꯨꯃꯤꯗꯥꯡ ꯋꯥꯏꯔꯝ ꯃꯄꯥꯒ ꯑꯃꯨꯛ ꯃꯌꯨꯝꯗ ꯍꯟꯈꯤꯕꯗ ꯂꯩꯁꯦꯝꯕꯒꯤ ꯍꯤ ꯑꯗꯨꯗ ꯔꯥꯖꯀꯨꯃꯥꯔꯤ ꯑꯗꯨ ꯂꯩꯁꯦꯝꯕꯕꯨ ꯌꯦꯡꯗꯨꯅ ꯐꯝꯍꯧꯔꯤ꯫ ꯔꯥꯖꯀꯨꯃꯥꯔꯤꯅ ꯂꯩꯁꯦꯝꯕꯗ, "ꯑꯩꯒꯤ ꯊꯋꯥꯏ, ꯍꯌꯦꯡꯁꯨ ꯂꯥꯛꯎꯀꯣ, ꯅꯨꯃꯤꯠ ꯈꯨꯗꯤꯡꯒꯤ ꯂꯥꯛꯎꯀꯣ꯫ ꯅꯪꯅ ꯑꯩ ꯎꯗ꯭ꯔꯕꯁꯨ ꯑꯩꯅꯗꯤ ꯅꯪꯕꯨ ꯅꯨꯃꯤꯠ ꯈꯨꯗꯤꯡꯒꯤ ꯎꯏꯌꯦ ꯑꯩꯒꯤ ꯊꯋꯥꯏ꯫ ꯉꯁꯤꯁꯨ ꯑꯩꯒꯤ ꯍꯛꯆꯥꯡꯁꯦ ꯏꯔꯣꯜꯅꯨꯡꯗ ꯂꯩꯔꯤꯌꯦ ꯂꯩꯁꯦꯝꯕ꯫ ꯅꯪꯅ ꯇꯥꯏꯕꯪꯄꯥꯜ ꯑꯁꯤꯗ ꯂꯩꯔꯤꯕ ꯃꯈꯩ ꯑꯩꯒꯤ ꯍꯛꯆꯥꯡꯁꯦ ꯏꯔꯣꯜꯅꯨꯡ ꯑꯁꯤꯗ ꯂꯩꯒꯅꯤꯌꯦ." ꯔꯥꯖꯀꯨꯃꯥꯔꯤꯒꯤ ꯊꯋꯥꯏ ꯑꯗꯨ ꯀꯞꯂꯤ꯫ "ꯍꯦ ꯂꯥꯏ, ꯃꯥꯒ ꯁꯣꯛꯅ ꯁꯝꯅꯕ ꯌꯥꯗ꯭ꯔꯕꯁꯨ ꯑꯩꯒꯤ ꯊꯋꯥꯏ ꯑꯁꯤꯗꯤ ꯃꯉꯣꯟꯗ ꯎꯍꯜꯂꯣ." ꯑꯍꯤꯡ ꯑꯗꯨ ꯔꯥꯖꯀꯨꯃꯥꯔꯤ ꯑꯗꯨ ꯂꯩꯁꯦꯝꯕꯒꯤ ꯍꯤ ꯑꯗꯨꯗ ꯐꯝꯂꯒ ꯌꯥꯝꯅ ꯀꯞꯂꯝꯃꯤ꯫ ꯅꯣꯡꯃ ꯂꯩꯁꯦꯝꯕꯗꯨ ꯇꯨꯔꯦꯜ ꯏꯌꯥꯏꯗꯒꯤ ꯍꯤ ꯑꯗꯨ ꯍꯣꯟꯖꯤꯜꯂꯛꯂꯒ ꯇꯨꯔꯦꯜ ꯃꯄꯥꯜꯗ ꯐꯝꯂꯤꯉꯩ ꯃꯥꯒꯤ ꯍꯤ ꯑꯗꯨꯗ ꯔꯥꯖꯀꯨꯃꯥꯔꯤꯒꯤ ꯊꯋꯥꯏ ꯑꯗꯨ ꯊꯣꯔꯛꯂꯝꯃꯤ꯫ ꯂꯩꯁꯦꯝꯕꯅ ꯔꯥꯖꯀꯨꯃꯥꯔꯤ ꯑꯗꯨꯕꯨ ꯎꯕꯗ ꯃꯃꯤꯠ ꯑꯅꯤ ꯑꯗꯨꯒꯤ ꯇꯥꯔꯛꯄ ꯄꯤ ꯑꯗꯨꯅ ꯃꯃꯥꯏ ꯑꯗꯨ ꯄꯨꯡꯆꯣꯠ ꯆꯣꯠꯂꯝꯃꯤ꯫ ꯂꯩꯁꯦꯝꯕꯅꯁꯨ ꯔꯥꯖꯀꯨꯃꯥꯔꯤ ꯑꯗꯨꯕꯨ ꯎꯕ ꯐꯪꯖꯔꯦ ꯈꯪꯂꯕꯗ ꯔꯥꯖꯀꯨꯃꯥꯔꯤ ꯑꯗꯨꯁꯨ ꯄꯦꯟꯅ ꯀꯞꯆꯔꯤ꯫ ꯂꯩꯁꯦꯝꯕꯒ ꯔꯥꯖꯀꯨꯃꯥꯔꯤꯒ ꯃꯈꯣꯏ ꯑꯅꯤꯒꯤ ꯃꯤꯠꯇꯒꯤ ꯇꯥꯔꯛꯄ ꯄꯤ ꯑꯗꯨꯅ ꯇꯨꯔꯦꯜ ꯑꯗꯨꯗ ꯂꯪꯅ ꯆꯦꯟꯊꯔꯤ꯫ ꯂꯩꯁꯦꯝꯕꯅ,
ꯏꯔꯣꯜꯅꯨꯡꯗ ꯍꯤꯡꯕꯤ ꯑꯩꯒꯤ ꯔꯥꯖꯀꯨꯃꯥꯔꯤ, ꯑꯩꯒꯤ ꯃꯄꯣꯛ ꯑꯁꯦ ꯉꯁꯤꯗꯤ ꯋꯥꯔꯦ, ꯑꯩꯁꯨ ꯅꯪꯅ ꯂꯩꯕ ꯏꯔꯣꯜꯅꯨꯡ ꯑꯗꯨꯗ ꯄꯨꯊꯕꯤꯌꯨ꯫ ꯋꯥꯒꯅꯨ ꯑꯩꯒꯤ ꯊꯋꯥꯏ, ꯅꯪꯅ ꯂꯥꯛꯄ ꯈꯨꯗꯤꯡ ꯑꯩ ꯅꯪꯒꯤ ꯅꯥꯛꯇ ꯐꯝꯂꯤꯌꯦ ꯈꯜꯂꯣ, ꯑꯩꯕꯨ ꯅꯤꯡꯁꯤꯡꯗꯨꯅ ꯂꯩꯌꯨ, ꯃꯤꯀꯨꯞ ꯑꯃꯇ ꯅꯅꯥꯛꯇꯒꯤ ꯃꯥꯡꯈꯤꯔꯣꯏꯌꯦ꯫ ꯂꯩꯁꯦꯝꯕꯗꯨ ꯍꯤꯛ ꯍꯤꯛ ꯀꯞꯂꯛꯂꯦ, ꯑꯗꯨꯒ ꯔꯥꯖꯀꯨꯃꯥꯔꯤꯒꯤ ꯃꯈꯨꯠꯇ ꯄꯥꯏꯒꯦ ꯇꯧꯕꯒ ꯔꯥꯖꯀꯨꯃꯥꯔꯤꯗꯤ ꯊꯋꯥꯏ ꯑꯣꯏꯕꯅꯤꯅ ꯂꯩꯁꯦꯝꯕꯒꯤ ꯈꯨꯠ ꯑꯗꯨ ꯑꯍꯥꯡꯕ ꯃꯥꯂꯪꯗ ꯍꯥꯏꯕꯒꯨꯝꯅ ꯊꯣꯛꯂꯔꯦ꯫ ꯔꯥꯖꯀꯨꯃꯥꯔꯤꯗꯨ ꯂꯩꯁꯦꯝꯕꯗ ꯉꯥꯊꯗꯨꯅ ꯑꯣꯏꯅꯖꯗꯨꯅ ꯐꯝꯂꯤ, ꯑꯗꯨꯒ ꯂꯩꯁꯦꯝꯕꯕꯨ ꯃꯍꯧꯁꯥꯒꯨꯝꯅ ꯊꯦꯝꯕꯤꯔꯤ꯫ ꯂꯩꯁꯦꯝꯕꯁꯨ ꯑꯃꯨꯛ ꯅꯣꯛ ꯑꯃꯨꯛ ꯀꯞ ꯇꯧꯗꯨꯅ ꯔꯥꯖꯀꯨꯃꯥꯔꯤꯒ ꯋꯥꯔꯤ ꯁꯥꯗꯨꯅ ꯃꯈꯣꯏ ꯑꯅꯤ ꯍꯤ ꯑꯗꯨꯗ ꯐꯝꯃꯤꯟꯅꯔꯤ꯫ ꯂꯩꯁꯦꯝꯕꯒꯤ ꯃꯄꯥꯁꯨ ꯂꯥꯞꯅ ꯌꯦꯡꯉꯤ꯫ ꯑꯣ, ꯂꯥꯏ, ꯃꯥꯅ ꯊꯋꯥꯏꯒ ꯍꯛꯆꯥꯡ ꯑꯁꯦ ꯀꯌꯥꯗ ꯆꯥꯟꯅꯅ ꯁꯦꯝꯕꯤꯔꯝꯂꯤꯕꯅꯣ꯫ ꯔꯥꯖꯀꯨꯃꯥꯔꯤꯒꯤ ꯊꯋꯥꯏꯒ ꯂꯩꯁꯦꯝꯕꯒ ꯅꯨꯃꯤꯠ ꯈꯨꯗꯤꯡꯒꯤ ꯍꯤ ꯑꯗꯨꯗ ꯐꯝꯗꯨꯅ ꯂꯩꯕ ꯑꯗꯨ ꯈꯨꯔꯥꯅ ꯁꯪꯕꯤꯔꯤ꯫ ꯆꯍꯤ ꯀꯌꯥ ꯍꯧꯈ꯭ꯔꯦ, ꯂꯩꯁꯦꯝꯕꯁꯨ ꯔꯥꯖꯀꯨꯃꯥꯔꯤꯒꯤ ꯊꯋꯥꯏ ꯊꯣꯛꯂꯛꯄ ꯉꯥꯏꯗꯨꯅ ꯍꯤ ꯑꯗꯨꯗ ꯉꯁꯤꯁꯨ ꯐꯝꯂꯤ꯫ ꯂꯩꯁꯦꯝꯕꯒꯤ ꯃꯄꯥꯁꯨ ꯂꯩꯈꯤꯗ꯭ꯔꯦ, ꯑꯗꯨꯕꯨ ꯂꯩꯁꯦꯝꯕꯒꯤ ꯄꯨꯟꯁꯤ ꯑꯗꯨꯗꯤ ꯇꯨꯔꯦꯜ ꯑꯗꯨꯒꯤ ꯃꯇꯥꯏꯗ ꯇꯥꯎꯗꯨꯅ ꯈꯥꯝꯂꯤꯕ ꯍꯤ ꯑꯗꯨꯗ ꯐꯝꯗꯨꯅ ꯔꯥꯖꯀꯨꯃꯥꯔꯤꯒꯤ ꯊꯋꯥꯏꯕꯨ ꯊꯣꯛꯂꯛꯄ ꯉꯥꯏꯗꯨꯅ ꯂꯩꯔꯤ꯫ ꯑꯁꯨꯝꯅ ꯂꯩꯁꯦꯝꯕꯗꯨ ꯔꯥꯖꯀꯨꯃꯥꯔꯤꯒꯤ ꯋꯥꯈꯜꯗ ꯑꯉꯥꯎꯕ ꯃꯤꯑꯣꯏ ꯑꯃꯒꯨꯝꯅ ꯃꯇꯣꯝꯇ ꯍꯤꯡꯈꯤꯔꯝꯃꯤ꯫